ꯗꯣꯂꯔ ꯕꯤꯂꯤꯌꯟ 3.6ꯀꯤ ꯑꯍꯨꯕ ꯕꯤꯠꯀꯣꯏꯟ 94,000 ꯐꯥꯔꯦ꯫ ꯀ꯭ꯔꯤꯞꯇꯣꯀꯔꯦꯟꯁꯤ ꯈ꯭ꯋꯥꯏꯗꯒꯤ ꯌꯥꯝꯅ ꯐꯥꯕꯒꯤ ꯊꯧꯗꯣꯛ ꯑꯃꯗ US department of justice, DOJꯅ dollar billion 3.6ꯀꯤ ꯑꯣꯏꯒꯗꯕ ꯕꯤꯠꯀꯣꯏꯟ 94,000 ꯍꯦꯟꯅ ꯐꯥꯒꯠꯈ꯭ꯔꯦ꯫ ꯕꯤꯠꯀꯣꯏꯟꯁꯤꯡ ꯑꯗꯨ ꯀꯨꯝꯖꯥ 2016ꯗ USꯀꯤ ꯑꯣꯟꯇꯔꯄ꯭ꯔꯤꯅꯔ ꯃꯇꯩ ꯃꯅꯥꯎ ꯑꯃꯅ ꯀ꯭ꯔꯤꯞꯇꯣ ꯑꯦꯛꯁꯆꯦꯟꯖ ꯕꯤꯠꯐꯥꯏꯅꯦꯛꯁꯇꯒꯤ ꯍꯨꯔꯥꯟꯈꯤꯕꯅꯤ ꯍꯥꯏꯔꯦ꯫ ꯃꯇꯩ ꯃꯅꯥꯎ ꯏꯂꯥ ꯂꯤꯆꯇꯦꯟꯁꯇꯥꯏꯟ, ꯆꯍꯤ 34, ꯑꯃꯁꯨꯡ ꯍꯤꯊꯔ ꯃꯣꯔꯒꯥꯟ, ꯆꯍꯤ 31 ꯑꯁꯤ ꯃꯅꯤ ꯂꯣꯟꯗꯔꯤꯡ ꯇꯧꯅꯕ, ꯂꯧ ꯇꯨꯅꯕ ꯑꯃꯗꯤ US ꯒꯚꯔꯟꯃꯦꯟꯠꯇ ꯅꯝꯊꯥꯛ ꯇꯧꯅꯕ ꯍꯣꯠꯅꯔꯝꯕꯒꯤ ꯆꯥꯔꯖꯁꯤꯡ ꯃꯥꯌꯣꯛꯅꯔꯤ꯫ ꯀꯟꯚꯤꯛ ꯇꯧꯔꯕꯗꯤ ꯃꯈꯣꯏ ꯆꯍꯤ 25 ꯐꯥꯎꯕ ꯖꯦꯜꯗ ꯊꯝꯕ ꯌꯥꯏ꯫ ꯃꯈꯣꯏ ꯀꯨꯝꯖꯥ 2016ꯗ ꯚꯔꯆꯨꯑꯦꯜ ꯀꯔꯦꯟꯁꯤ ꯑꯦꯛꯁꯆꯦꯟꯖ ꯑꯃ ꯑꯣꯏꯔꯤꯕ ꯕꯤꯠꯐꯥꯏꯅꯦꯛꯁ ꯍꯦꯛ ꯇꯧꯗꯨꯅ ꯍꯨꯈꯤꯕ ꯀ꯭ꯔꯤꯞꯇꯣꯀꯔꯦꯟꯁꯤ ꯂꯣꯟꯗꯔꯤꯡ ꯇꯧꯅꯕ ꯂꯧ ꯇꯨꯅꯔꯝꯕꯒꯤ ꯃꯔꯥꯜꯗ ꯃꯦꯟꯍꯔꯇꯟꯗ ꯐꯥꯈꯤꯕꯅꯤ꯫ ꯃꯇꯝꯗꯨꯗ ꯍꯨꯈꯤꯕ ꯕꯤꯠꯀꯣꯏꯟꯁꯤꯡ ꯑꯗꯨꯒꯤ ꯍꯧꯖꯤꯛꯀꯤ ꯚꯦꯂꯨ ꯗꯣꯂꯔ ꯕꯤꯂꯤꯌꯟ 4.5 ꯔꯣꯝ ꯑꯣꯏꯔꯒꯅꯤ ꯍꯥꯏꯅ ꯄꯥꯔꯤ꯫ ꯗꯤꯄꯨꯇꯤ ꯑꯦꯇꯣꯔꯅꯤ ꯖꯦꯅꯔꯦꯜ ꯂꯤꯁꯥ ꯑꯣ ꯃꯣꯅꯥꯀꯣꯅ ꯍꯥꯏꯈꯤ ꯃꯗꯨꯗꯤ ꯃꯇꯩ ꯃꯅꯥꯎ ꯑꯁꯤꯕꯨ ꯐꯥꯕ ꯑꯃꯗꯤ ꯗꯤꯄꯥꯔꯠꯃꯦꯟꯠꯅ ꯍꯧꯖꯤꯛ ꯐꯥꯎꯕꯒꯤ ꯑꯣꯏꯅ ꯈ꯭ꯋꯥꯏꯗꯒꯤ ꯌꯥꯝꯂꯕ ꯁꯦꯟꯐꯝ ꯐꯥꯕ ꯉꯝꯂꯤꯕ ꯑꯁꯤꯅ ꯀ꯭ꯔꯤꯞꯇꯣꯀꯔꯦꯟꯁꯤ ꯑꯁꯤ ꯀ꯭ꯔꯤꯃꯤꯅꯦꯜꯁꯤꯡꯅ ꯅꯝꯊꯥꯛ ꯇꯧꯕ ꯌꯥꯕ ꯄꯣꯠꯁꯛ ꯑꯣꯏꯗꯦ ꯍꯥꯏꯕꯁꯤ ꯎꯠꯂꯤ꯫ ꯂꯩꯕꯥꯛ ꯄꯣꯛꯄ ꯅꯨꯃꯤꯠꯀꯤ ꯑꯊꯦꯡꯕꯗ ꯄꯤꯕ ꯁ꯭ꯇꯦꯠꯃꯦꯟꯠ ꯑꯃꯗ ꯃꯣꯅꯥꯀꯣꯅ ꯍꯥꯏꯈꯤ, ꯃꯈꯣꯏꯕꯨ ꯈꯪꯍꯟꯗꯅꯕꯒꯤꯗꯃꯛ ꯗꯤꯐꯦꯟꯗꯦꯟꯠꯁꯤꯡꯅ ꯑꯍꯨꯕ ꯐꯟꯁꯤꯡ ꯑꯗꯨ ꯀ꯭ꯔꯤꯞꯇꯣꯀꯔꯦꯟꯁꯤ ꯇ꯭ꯔꯥꯟꯖꯦꯛꯁꯟ ꯀꯌꯥꯒꯤ ꯈꯨꯠꯊꯥꯡꯗ ꯂꯣꯟꯗꯔꯤꯡ ꯇꯧꯈꯤ꯫ ꯀꯣꯔꯠ ꯗꯣꯀꯨꯃꯦꯟꯠꯁꯤꯡꯒꯤ ꯃꯇꯨꯡ ꯏꯟꯅ, ꯍꯦꯀꯔ ꯑꯃꯅ ꯕꯤꯠꯐꯥꯏꯅꯦꯛꯁꯀꯤ ꯁꯤꯁꯇꯦꯝꯁꯤꯡꯗ ꯅꯥꯔꯣꯟꯗꯒꯤ ꯍꯦꯀꯤꯡ ꯇꯧꯗꯨꯅ ꯕꯤꯠꯐꯥꯏꯅꯦꯛꯁꯀꯤ ꯄ꯭ꯂꯦꯠꯐꯣꯔꯝꯗꯒꯤ ꯍꯨꯈꯤꯕ ꯕꯤꯠꯀꯣꯏꯟ 119,754ꯒꯤ ꯄ꯭ꯔꯣꯁꯤꯠꯁꯤꯡ ꯂꯣꯟꯗꯔꯤꯡ ꯇꯧꯅꯕ ꯂꯧ ꯇꯨꯅꯈꯤ꯫ ꯃꯈꯣꯏꯅ ꯑꯟꯑꯣꯊꯣꯔꯥꯏꯖ ꯇ꯭ꯔꯥꯟꯖꯦꯛꯁꯟ 2,000 ꯍꯦꯟꯅ ꯄꯥꯡꯊꯣꯛꯇꯨꯅ ꯂꯣꯟꯗꯔꯤꯡꯒꯤ ꯊꯕꯛ ꯑꯗꯨ ꯆꯠꯊꯅꯕ ꯍꯣꯠꯅꯔꯝꯈꯤ꯫ ꯍꯧꯈꯤꯕ ꯆꯍꯤ 5ꯒꯤ ꯃꯇꯝ ꯑꯁꯤꯗ ꯑꯍꯨꯕ ꯕꯤꯠꯀꯣꯏꯟꯁꯤꯡ ꯑꯗꯨꯒꯤ ꯃꯅꯨꯡꯗꯒꯤ ꯕꯤꯠꯀꯣꯏꯟ 25,000 ꯑꯔꯨꯕ ꯃꯅꯤ ꯂꯣꯟꯗꯔꯤꯡ ꯄ꯭ꯔꯣꯁꯦꯁ ꯑꯃꯒꯤ ꯈꯨꯠꯊꯥꯡꯗ ꯂꯤꯆꯇꯦꯟꯁꯇꯥꯏꯟꯒꯤ ꯋꯥꯂꯦꯠꯇꯒꯤ ꯇ꯭ꯔꯥꯟꯁꯐꯔ ꯇꯧꯈꯤ꯫ ꯄ꯭ꯔꯣꯁꯦꯁ ꯑꯗꯨꯗ ꯑꯍꯨꯕ ꯐꯟꯁꯤꯡ ꯑꯗꯨꯒꯤ ꯃꯅꯨꯡꯗ ꯈꯔꯗꯤ ꯂꯤꯆꯇꯦꯟꯁꯇꯥꯏꯟ ꯃꯣꯔꯒꯥꯟꯅ ꯀꯟꯇ꯭ꯔꯣꯜ ꯇꯧꯕ ꯐꯥꯏꯅꯥꯟꯁꯤꯌꯦꯜ ꯑꯦꯀꯥꯎꯟꯠꯁꯤꯡꯗ ꯗꯤꯄꯣꯖꯤꯠ ꯇꯧꯈꯤ꯫ ꯕꯤꯠꯀꯣꯏꯟ 94,000 ꯍꯦꯟꯅ ꯌꯥꯎꯕ ꯂꯦꯝꯍꯧꯔꯤꯕ ꯑꯍꯨꯕ ꯐꯟꯁꯤꯡ ꯑꯗꯨ ꯍꯦꯀꯤꯡꯒꯤ ꯊꯕꯛ ꯑꯗꯨꯗꯒꯤ ꯂꯥꯛꯄ ꯂꯣꯅ ꯌꯥꯗꯕ ꯁꯦꯟꯐꯝꯁꯤꯡ ꯔꯤꯁꯤꯞ ꯇꯧꯕ ꯑꯃꯗꯤ ꯊꯝꯕꯗ ꯁꯤꯖꯤꯟꯅꯈꯤꯕ ꯋꯥꯂꯦꯠ ꯑꯗꯨꯗ ꯃꯈꯥ ꯇꯥꯅ ꯌꯥꯎꯗꯨꯅ ꯂꯩꯈꯤ ꯍꯥꯏꯅ DOJꯅ ꯐꯣꯡꯗꯣꯛꯈꯤ꯫ ꯑꯦꯁꯤꯁꯇꯦꯟꯠ ꯑꯦꯇꯣꯔꯅꯤ ꯖꯦꯅꯔꯦꯜ ꯀꯦꯅꯦꯠ A ꯄꯣꯂꯥꯏꯠ ꯖꯨꯅꯤꯌꯔꯅ ꯍꯥꯏꯈꯤꯕꯗ, ꯕ꯭ꯂꯣꯛꯆꯦꯟꯒꯤ ꯈꯨꯠꯊꯥꯡꯗ ꯑꯩꯈꯣꯏꯅ ꯑꯍꯨꯕ ꯁꯦꯜꯒꯤ ꯈꯣꯡꯒꯨꯜ ꯂꯤꯕ ꯉꯝꯃꯤ ꯍꯥꯏꯕꯁꯤ ꯐꯦꯗꯔꯦꯜ ꯂꯣ ꯏꯟꯐꯣꯔꯁꯃꯦꯟꯠꯅ ꯑꯃꯨꯛ ꯍꯟꯅ ꯎꯠꯄ ꯉꯝꯂꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫